ꯁꯨꯃꯥꯏꯅ ꯅ꯭ꯌꯨꯃꯔꯦꯁꯟ ꯍꯥꯏꯕꯀꯣ ꯑꯣꯖꯥꯁꯤꯡꯅ ꯇꯝꯕꯤꯔꯤꯕ ꯁ꯭ꯀꯨꯜꯁꯤꯗ ꯇꯝꯕꯤꯔꯤꯕ ꯂꯥꯏꯔꯤꯛ ꯃꯈꯜ ꯃꯈꯜ ꯂꯣꯏ ꯇꯝꯕꯤꯗꯅꯀꯣ ꯁꯥꯏꯟꯁ ꯁ꯭ꯀꯦꯟꯗꯔ ꯂꯣꯏ ꯇꯝꯕꯤ ꯑꯗꯣ ꯄꯥꯕꯁꯤ ꯐꯖꯅ ꯂꯣꯟ ꯁꯦꯡꯅ ꯉꯥꯡꯕ ꯉꯝꯅꯕ ꯍꯣꯠꯅꯒꯗꯕꯅꯤ ꯏꯪꯂꯤꯁ ꯑꯣꯏꯒꯦꯔꯥ ꯃꯩꯇꯩꯔꯣꯟ ꯑꯣꯏꯒꯦꯔꯥ ꯅꯠꯇ꯭ꯔꯥ ꯍꯥꯏꯁꯦ ꯑꯗ ꯂꯩ ꯇꯧꯔꯒ ꯇꯧꯕ ꯅꯠꯇꯕ ꯆꯨꯝꯅ ꯐꯖꯅ ꯑꯗꯒꯤ ꯏꯕ ꯃꯇꯝꯗꯁꯨ ꯄꯅꯥ ꯆꯨꯝꯅ ꯏꯕ ꯉꯝꯅꯅꯕ ꯕ꯭ꯌꯨꯇꯤꯐꯨꯜꯅ ꯔꯥꯏꯇꯤꯡ ꯑꯣꯏꯅꯕ ꯍꯣꯠꯅꯒꯗꯕꯅꯦꯕꯀꯣ ꯑꯩꯅ ꯑꯉꯥꯡ ꯑꯣꯏꯔꯤꯉꯩꯗꯒꯤ ꯍꯧꯅ ꯆꯥꯎꯔꯀꯥꯟꯗꯗꯤ ꯁꯦꯝꯗꯣꯛꯄ ꯌꯥꯗꯦ ꯑꯉꯥꯡ ꯑꯣꯏꯔꯤꯉꯩꯗ ꯁꯦꯝꯗꯣꯛꯍꯧꯒꯗꯕꯅꯦꯕꯀꯣ ꯑꯗꯨꯒ ꯂꯩꯔꯦ ꯑꯩꯒꯤ ꯑꯣꯖꯥꯁꯤꯡꯅ ꯑꯪꯀꯒꯤ ꯂꯥꯏꯔꯤꯛ ꯇꯥꯛꯄꯤꯕ ꯃꯇꯝꯗ ꯑꯪꯀ ꯍꯣꯠꯄ ꯃꯇꯝꯗ ꯁꯄꯣꯁ 3ꯒ 2ꯒ ꯄꯨꯔꯤꯔꯗꯤ 3 2 6 ꯅꯠꯇ꯭ꯔꯣ ꯁꯤ ꯃꯌꯦꯛꯁꯤꯡꯅ ꯈꯪꯒꯗꯕꯅꯦꯕꯀꯣ ꯑꯗꯒꯤꯗꯤ ꯁꯕꯁꯇ꯭ꯔꯦꯛꯁꯔ ꯏꯗꯤꯁꯔ ꯑꯗꯒꯤꯗꯤ ꯗꯤꯚꯥꯏꯠ ꯂꯩꯗ꯭ꯔ ꯃꯌꯥꯝ ꯑꯃ ꯑꯗꯨꯒꯨꯝꯕ ꯃꯌꯥꯝꯗꯣ ꯂꯣꯏꯅ ꯈꯪꯒꯗꯕꯅꯦ ꯁꯤꯅ ꯅ꯭ꯌꯨꯃꯔꯦꯁꯟ ꯍꯥꯏꯕꯀꯣ ꯃꯥꯒꯤ ꯃꯌꯦꯛꯁꯤꯡꯁꯤ ꯈꯪꯕ ꯉꯝꯕ ꯍꯣꯠꯅꯒꯗꯧꯕ ꯑꯗꯒꯤ ꯅꯣꯏꯒꯤ ꯑꯪꯀꯒꯤ ꯇꯥꯛꯄꯤꯕꯗ ꯁꯝ ꯏꯟꯁꯇ꯭ꯔꯨꯃꯦꯟ ꯈꯔ ꯗꯔꯀꯥꯔ ꯑꯣꯏꯗꯅ ꯆꯥꯁꯤꯅꯁꯨ ꯀꯔꯤꯃꯇꯅ ꯄꯣꯔꯛꯏꯗꯅꯀꯣ ꯑꯗꯩ ꯄ꯭ꯔꯣꯖꯦꯛ ꯇꯥꯏꯝ ꯂꯩꯔꯦ ꯗꯤꯒ꯭ꯔꯤ ꯑꯣꯟꯕꯒꯤꯀꯣ 45 ꯗꯤꯒ꯭ꯔꯤ 60 ꯗꯤꯒ꯭ꯔꯤꯒꯤ ꯑꯣꯟꯕꯒꯤ ꯄ꯭ꯔꯣꯖꯦꯛ ꯇꯥꯏꯝ ꯂꯩꯕꯅꯦꯕꯀோ ꯁ꯭ꯀꯦꯜ ꯂꯩꯔꯅꯤ ꯑꯗꯒꯤꯗꯤ ꯑꯃꯅ ꯀꯔꯤ ꯂꯩꯔꯅꯤ ꯅꯈꯣꯏꯒꯤ ꯑꯦꯡꯒꯜ ꯀꯩꯅꯣ ꯇꯧꯕꯒꯤ ꯔꯦꯛꯇꯦꯡꯒꯜ ꯑꯗꯒꯤꯗꯤ ꯀꯩꯅꯣ ꯔꯥꯎꯟꯒꯤ ꯁ꯭ꯀ꯭ꯋꯥꯔꯒꯤ ꯑꯗꯒꯤ ꯀꯔꯤ ꯍꯥꯏꯔꯦ ꯄꯣꯂꯤꯒꯣꯅꯦꯜ ꯁꯦꯞꯀꯤ ꯀ꯭ꯋꯥꯗ꯭ꯔꯤꯂꯦꯇꯔꯦꯜ ꯁꯦꯞꯀꯤ ꯃꯌꯥꯝ ꯂꯩꯇ꯭ꯔꯣ ꯑꯗ ꯑꯪꯀꯗ ꯌꯥꯎꯕ ꯇꯣꯉꯥꯟ ꯇꯣꯉꯥꯟꯕ ꯃꯆꯜꯁꯤꯡꯁꯦ ꯈꯪꯒꯗꯕꯅꯦ ꯒ꯭ꯌꯥꯟ ꯇꯥꯕ꯭ꯔꯥ ꯍꯥꯏꯁꯦ ꯑꯪꯀꯁꯤ ꯌꯥꯝ ꯃꯔꯨ ꯑꯣꯏꯕꯗꯤ ꯏꯠ ꯏꯁ ꯅꯣꯟ ꯑꯦꯖ ꯗ ꯃꯥꯗꯔ ꯑꯣꯐ ꯁꯥꯏꯟꯁ ꯍꯥꯏꯔꯤꯕꯀꯣ ꯁꯥꯏꯟꯁ ꯄꯨꯝꯅꯃꯛꯀꯤ ꯃꯥꯒꯤ ꯃꯄꯤ ꯃꯄꯥ ꯑꯣꯏꯕꯁꯦ ꯑꯪꯀꯗꯒꯤ ꯂꯥꯛꯏ ꯍꯥꯏꯕꯤꯀꯣ ꯑꯩꯅ ꯂꯥꯏꯔꯤꯛ ꯇꯝꯕ ꯃꯇꯝꯗ ꯑꯪꯀꯗꯣ ꯃꯌꯦꯛ ꯁꯦꯡꯅ ꯈꯪꯕ ꯉꯝꯅꯅꯕ ꯃꯌꯦꯛ ꯑꯣꯖꯥꯅ ꯇꯥꯛꯏꯕ ꯃꯌꯥꯝꯗꯣ ꯑꯩꯈꯣꯏꯒꯤ ꯌꯥꯝꯅ ꯆꯥꯡꯗ ꯆꯥꯡ ꯈꯪꯕ ꯉꯝꯅꯅꯕ ꯍꯣꯠꯅꯒꯗꯕꯅꯤ ꯍꯥꯏꯕꯅꯦꯕꯀꯣ ꯑꯗꯒꯤ ꯑꯩꯈꯣꯏꯅ ꯂꯥꯏꯔꯤꯛ ꯍꯩꯔꯒꯗꯤ ꯑꯩꯈꯣꯏꯁꯦ ꯌꯥꯝ ꯀꯥꯟꯅꯩꯗꯅ ꯁ꯭ꯀꯨꯜꯗ ꯂꯥꯛꯏꯁꯦ ꯑꯩꯈꯣꯏ ꯂꯥꯏꯔꯤꯛ ꯇꯝꯕ ꯂꯥꯛꯏꯕ ꯅꯠꯇ꯭ꯔꯣ ꯑꯗꯨꯅ ꯂꯥꯏꯔꯤꯛ ꯇꯝꯃꯤꯁꯦ ꯑꯩꯈꯣꯏ ꯆꯨꯝꯅ ꯁꯤ ꯇꯦꯛꯁ ꯕꯨꯛꯁꯤꯗ ꯌꯥꯎꯔꯤꯕꯁꯦ ꯑꯁꯤ ꯈꯛꯇ ꯅꯠꯇꯅ ꯏꯃꯥꯟꯅꯕ ꯃꯌꯥꯝ ꯏꯃꯥꯟꯅꯕꯤ ꯃꯌꯥꯝ ꯁ꯭ꯀꯨꯜꯁꯤꯗ ꯂꯥꯛꯑꯒ ꯑꯩꯈꯣꯏꯒꯤ ꯉꯥꯛꯇꯪ ꯑꯣꯏꯔꯒꯁꯨ ꯍꯔꯥꯎꯅ ꯅꯣꯛꯃꯤꯟꯅꯕ ꯑꯗꯒꯤ ꯋꯥꯈꯜ ꯁꯤꯌꯥꯔ ꯇꯧꯅꯕ ꯅꯨꯡꯉꯥꯏꯕ ꯌꯨꯝꯗꯒꯤ ꯋꯥꯈꯜ ꯋꯥꯅ ꯊꯣꯛꯑꯒꯁꯨ ꯁ꯭ꯀꯨꯜ ꯌꯧꯕꯗꯗꯤ ꯅꯃꯥꯟꯅꯕꯤ ꯑꯣꯖꯥꯁꯤꯡ ꯎꯕꯗ ꯅꯨꯡꯉꯥꯏꯕ ꯑꯃ ꯐꯤꯜ ꯇꯧꯗ꯭ꯔꯣ ꯃꯁꯤ ꯌꯨꯝꯗ ꯂꯩꯔꯒꯗꯤ ꯐꯪꯗꯦꯗꯅꯀꯣ ꯁꯤꯒꯨꯝꯕ ꯃꯌꯥꯝ ꯑꯃ ꯑꯩꯈꯣꯏꯒꯤ ꯏꯁꯥꯁꯦ ꯌꯥꯝꯅ ꯌꯥꯝꯕꯒꯤ ꯑꯃꯁꯨꯡ ꯁ꯭ꯀꯨꯜꯁꯤꯗ ꯈꯨꯗꯣꯡꯆꯥꯕ ꯂꯧꯗꯣꯏꯅꯦꯕꯀꯣ ꯑꯗꯒꯤꯗꯤ ꯑꯩꯈꯣꯏꯅ ꯈꯔ ꯆꯥꯎꯔꯀꯥꯟꯗ ꯂꯣꯟꯁꯤ ꯁꯤꯗꯒꯤ ꯁꯦꯡꯅ ꯆꯠꯈ꯭ꯔꯒꯗꯤ ꯅꯣꯏꯅ ꯋꯥ ꯉꯥꯡꯕꯗ ꯀꯤꯔꯣꯏꯗꯣꯏꯅꯤ ꯃꯤ ꯑꯇꯣꯞꯄ ꯑꯃꯒ ꯊꯦꯡꯅꯕ ꯃꯇꯝꯗꯁꯨ ꯅꯣꯏꯁꯦ ꯊꯧꯅꯥ ꯂꯩꯗꯣꯏꯅꯦꯕꯀꯣ ꯇꯝꯇꯥꯏ ꯑꯣꯏꯔꯣꯏꯗꯣꯏꯅꯤ ꯑꯗꯒꯤ ꯃꯤꯒ ꯀꯝꯃꯨꯅꯤꯀꯦꯁꯟ ꯇꯧꯕ ꯃꯇꯝꯗ ꯁꯄꯣꯁ ꯑꯟꯃꯣꯜ ꯑꯃ ꯑꯩꯈꯣꯏꯅ ꯈꯪꯗꯕ ꯃꯤ ꯑꯃ ꯂꯥꯛꯑꯦ ꯋꯥꯔꯤꯗꯤ ꯁꯥꯟꯅꯗꯕ ꯌꯥꯗ꯭ꯔꯦ ꯃꯥꯅ ꯄꯥꯝꯃꯤꯗꯨ ꯀꯔꯤꯅꯣ ꯃꯥꯅ ꯁꯤꯗ ꯂꯥꯛꯏꯁꯤ ꯃꯔꯝ ꯀꯔꯤꯅꯣ ꯍꯥꯏꯕꯁꯦ ꯇꯨꯃꯤꯟꯅ ꯁꯨꯝ ꯂꯩꯕꯗꯤ ꯌꯥꯗꯦ ꯄꯥꯎ ꯐꯥꯎꯅꯕ ꯑꯃ ꯗꯔꯀꯥꯔ ꯑꯣꯏꯗ꯭ꯔꯣ ꯄꯥꯎ ꯐꯥꯎꯅꯕ ꯃꯇꯝꯗ ꯂꯦꯡꯒ꯭ꯋꯦꯖ ꯑꯃ ꯗꯔꯀꯥꯔ ꯑꯣꯏ ꯂꯣꯟ ꯑꯃ ꯗꯔꯀꯥꯔ ꯑꯣꯏꯀꯣ ꯑꯩꯈꯣꯏꯒꯤ ꯍꯤꯟꯗꯤ ꯑꯣꯏꯒꯦꯔꯥ ꯑꯩꯈꯣꯏꯒꯤ ꯂꯣꯀꯦꯜ ꯂꯦꯡꯒ꯭ꯋꯦꯖ ꯑꯣꯏꯒꯦꯔꯥ ꯀꯣ ꯑꯗꯒꯤꯗꯤ ꯏꯪꯂꯤꯁ ꯑꯣꯏꯒꯦꯔꯥ ꯑꯗꯣ ꯃꯄꯨꯡ ꯑꯣꯏꯅ ꯑꯩꯈꯣꯏꯅ ꯁꯤꯖꯤꯟꯅꯩꯁꯦ ꯑꯌꯥꯝꯕꯅ ꯑꯩꯈꯣꯏꯗꯤ ꯀꯩꯅꯣꯁꯤ ꯑꯣꯏꯗꯅꯀꯣ ꯏꯪꯂꯤꯁꯁꯤ ꯑꯣꯏꯗꯅ ꯑꯗ ꯑꯩꯈꯣꯏꯅ ꯑꯟꯁꯥꯔ ꯄꯤꯕꯗꯁꯨ ꯄꯔꯤꯈꯥꯒꯤ ꯑꯟꯁꯥꯔ ꯄꯤꯕꯗꯁꯨ ꯏꯪꯂꯤꯁꯇ ꯑꯌꯥꯝꯕ ꯄꯤꯕꯅꯤna ꯏꯪꯂꯤꯁꯁꯤ ꯁ꯭ꯇꯔꯣꯡ ꯑꯣꯏꯅ ꯇꯝꯅꯕ ꯍꯣꯠꯅꯒꯗꯕꯅꯦꯕ ꯑꯗꯨꯒ ꯑꯦꯄ꯭ꯂꯤꯀꯦꯁꯟ ꯏꯕ ꯃꯇꯝꯗ ꯑꯣꯖꯥꯗ ꯑꯩ ꯉꯝꯗ꯭ꯔꯦ ꯁꯨꯇꯤ ꯅꯤꯖꯔꯒꯦꯅ ꯍꯥꯏꯕ ꯃꯇꯝꯗꯁꯨ ꯁꯨꯇꯤꯗꯣ ꯐꯖꯅ ꯏꯕ ꯉꯝꯅꯅꯕ ꯑꯦꯗ꯭ꯔꯦꯁ ꯇꯧꯕꯗ ꯇꯨ ꯗ ꯄ꯭ꯔꯤꯟꯁꯤꯄꯥꯜ ꯇꯨ ꯗ ꯚꯥꯏꯁ ꯄ꯭ꯔꯤꯟꯁꯤꯄꯥꯜ ꯇꯨ ꯑꯗꯨ ꯑꯗꯥ ꯑꯗꯨꯃꯥꯏꯅ ꯏꯕꯒꯤ ꯅꯤꯌꯣꯝ ꯑꯃ ꯂꯩꯇ꯭ꯔꯣ ꯑꯣꯖꯥꯁꯤꯡ ꯑꯣꯖꯥꯅ ꯁꯨꯝ ꯇꯥꯛꯄꯤꯔꯣ ꯏꯔꯛꯄ ꯃꯇꯝꯗ ꯑꯔꯥꯟꯕ ꯃꯌꯥꯝ ꯌꯥꯎꯕꯗꯣ ꯍꯌꯦꯡ ꯂꯥꯟꯅ ꯆꯠꯈ꯭ꯔꯒꯗꯤ ꯅꯨꯡꯉꯥꯏꯇꯦꯗꯅꯀꯣ ꯁꯤꯃꯁꯨ ꯂꯩꯔꯦ ꯑꯗꯒꯤ ꯃꯌꯦꯛ ꯎच्चारण ꯁꯦꯡꯅ ꯉꯥꯡꯕ ꯉꯝꯅꯅꯕꯁꯨ ꯑꯩꯈꯣꯏꯅ ꯍꯣꯠꯅꯒꯗꯕꯅꯤ ꯑꯣꯖꯥꯁꯤꯡꯅ ꯁꯨꯝ ꯇꯥꯛꯄꯤꯔꯣꯕꯀꯣ ꯂꯥꯎ ꯉꯥꯡꯍꯟꯕ ꯀꯩꯅꯣ ꯍꯥꯏꯕꯗ ꯑꯩꯈꯣꯏ ꯑꯋꯥꯡꯕ ꯀ꯭ꯂꯥꯁꯇꯗꯤ ꯑꯉꯥꯡ ꯃꯆꯥꯗꯧꯅ ꯂꯦꯞꯍꯜꯂꯒ ꯅꯪ ꯑꯁꯤ ꯉꯥꯡꯉꯨꯒ ꯀꯥꯏꯅ ꯍꯥꯏꯕꯗꯨꯗꯤ ꯅꯨꯡꯉꯥꯏꯇꯦꯗꯅ ꯑꯗꯨꯒꯤ ꯁꯤ ꯂꯩꯔꯦ ꯁꯤꯗꯤ ꯌꯥꯝ ꯇꯥꯛꯄꯤꯒꯗꯕꯅꯦꯕꯀꯣ ꯏꯟꯗꯤꯌꯥꯒꯤ ꯏꯗꯨꯀꯦꯁꯟ ꯅꯦꯁꯅꯦꯜ ꯏꯗꯨꯀꯦꯁꯟ ꯄꯣꯂꯤꯁꯤ 2020ꯒꯤ ꯃꯇꯨꯡ ꯏꯟꯅ ꯅꯤꯄꯨꯟ ꯚꯥꯔꯠ ꯑꯩꯅ ꯑꯩꯈꯣꯏꯒꯤ ꯏꯗꯨꯀꯦꯁꯟ ꯌꯨꯅꯤꯌꯟ ꯏꯗꯨꯀꯦꯁꯟ ꯃꯤꯅꯤꯁꯇꯔ ꯒꯣꯔꯃꯦꯟ ꯑꯣꯐ ꯏꯟꯗꯤꯌꯥꯅ ꯑꯩꯈꯣꯏꯗ ꯁꯤ ꯃꯌꯥꯝ ꯑꯃ ꯄꯤꯊꯣꯔꯛꯑꯦ ꯃꯁꯤ ꯑꯩꯈꯣꯏꯅ ꯑꯦꯄ꯭ꯂꯥꯏ ꯇꯧꯕꯁꯦ ꯑꯩꯈꯣꯏ ꯃꯌꯥꯝ ꯆꯪꯗꯨꯅ ꯇꯧꯃꯤꯟꯅꯒꯗꯕꯅꯦꯕꯀꯣ ꯇꯝꯕꯤꯕ ꯑꯣꯖꯥꯅ ꯍꯥꯏꯕ ꯇꯥꯒꯗꯕꯅꯤ ꯂꯩꯔꯤꯕ ꯇꯝꯕꯤꯔꯤꯕ ꯑꯣꯖꯥꯁꯤꯡꯅꯁꯨ ꯃꯁꯤꯁꯦ ꯁꯦꯡꯅ ꯇꯝꯕꯤꯒꯗꯕꯅꯦꯕꯀꯣ ꯁꯤꯗꯅꯦ ꯑꯩ ꯑꯃꯈꯛꯇꯪ ꯑꯩꯈꯣꯏꯗ ꯍꯥꯏꯒꯦꯕꯀꯣ ꯅꯪ ꯍꯥꯏꯔꯛꯑꯣ ꯋꯥꯠ ꯏꯁ ꯌꯣꯔ ꯅꯦꯝ ꯅꯪꯒꯤ ꯃꯤꯡ ꯀꯔꯤ ꯀꯧꯏ ꯍꯥꯏꯗꯤ ꯍꯥꯏꯔꯛꯑꯣ ꯅꯪ ꯈꯨꯝꯃꯛꯑꯣꯕ ꯋꯥꯠ ꯏꯁ ꯌꯣꯔ ꯅꯦꯝ My name is Dayananda. Dayananda. My name is Dayananda. My name is Dayananda. My name is Dayananda. Mina taawda numayna hagidamneba. My name is My name is Dayananda. Adadi si leena namana sugona khamba ngamedna ko. Ajibena ko course na so sidupa.
시리 완전히 빠르고 딱이야. I have an uncle called Sanajawa. 시리 이제 바로. 바로. I have an uncle Sanajawa. My father. Betul nama kata apa? Ma, pai sini tahu kok. Kamu pak? I have an uncle called Sanajawa. Ya. Ada ini tiga. Jadi kita ni tahu nak tak? Tahu. Dia nampak. Jadi kita siap dia tu pak. Based on my religious This number 7. I have an uncle called Sanajawa. My father's younger brother is a lawyer. I have an uncle called Sanajawa. uncle. I have an uncle. Kita boleh coba. I have an uncle called Sanajawa. Sanajawa coba kalau nak lehai dia coba. Ni semikolon kama punctuation le di dok. Macam le bagi saya pada dia mesti ni neba. I have an uncle called Sanajawa. Hello, mama. Siapa coba? Siapa coba? Mana le coba? Ni apa lagi? I have an uncle called Sanajawa. Lấy không có được.